ꯀꯦꯛ ꯀꯛꯇꯣꯔꯦ꯫ ꯃꯄꯥꯒ ꯃꯃꯥꯒ ꯔꯦꯗꯤ ꯇꯧꯈ꯭ꯔꯦ꯫ ꯑꯩꯈꯣꯏ ꯏꯅꯥꯎꯄꯤ ꯃꯃꯥꯁꯦ꯫ Happy birthday to you. ꯀꯛꯆꯅꯤꯡꯕ ꯌꯥꯝꯅ ꯑꯉꯥꯡꯗꯤ ꯀꯦꯛ꯫ ꯃꯥꯗꯤ ꯏꯁꯩꯁꯦ ꯀꯅꯥꯝꯇ ꯁꯛꯄꯤꯗꯔꯦ꯫ ꯏꯁꯩ ꯑꯣꯏꯅ ꯊꯥꯗꯣꯛꯑꯝꯃꯣ꯫ ꯑꯩꯁꯦ ꯐꯝꯊꯔꯛꯀꯦ ꯃꯈꯥꯁꯦ꯫ ꯂꯧꯊꯣꯛꯄꯒꯤ ꯀꯦꯛꯁꯦ ꯑꯩꯁꯨ ꯑꯝꯇ ꯀꯛꯍꯧꯒꯦ꯫ ꯃꯥꯅ ꯌꯥꯗꯕꯅꯤ꯫ ꯑꯩ ꯑꯝꯇ ꯀꯛꯆꯒꯦ ꯍꯥꯏꯔꯒ ꯃꯥꯅ ꯑꯅꯤ ꯀꯛꯊꯣꯛꯈ꯭ꯔꯦ꯫ ꯅꯪ ꯂꯣꯏ ꯀꯛꯇꯣꯏꯅꯤ, ꯀꯛꯇꯣꯏꯅꯤ꯫ ꯀꯛꯑꯣ, ꯀꯛꯑꯣ, ꯀꯛꯑꯣ꯫ ꯕꯣꯕꯣꯛ ꯑꯃ ꯀꯛꯑꯣ ꯂꯥꯎ꯫ ꯁꯤꯗꯩꯁꯦ ꯑꯃ ꯀꯛꯑꯣ ꯂꯥꯎ꯫ ꯃꯃꯥ ꯃꯄꯥꯗ ꯏꯜꯂꯕꯣ? ꯃꯃꯥꯒ ꯑꯃ ꯀꯛꯁꯤ ꯂꯥꯎ꯫ ꯑꯣ, ꯑꯩꯈꯣꯏ ꯕꯣꯕꯣꯛ ꯂꯥꯛꯑꯕ? ꯂꯥꯎ, ꯂꯥꯎ꯫ ꯏꯃꯥ! ꯂꯥꯎ, ꯂꯥꯎ꯫ ꯀꯛꯁꯤ ꯂꯥꯎ꯫ ꯕꯣꯕꯣꯛ ꯂꯥꯛꯑꯦ, ꯕꯣꯕꯣꯛ ꯂꯥꯛꯑꯦ꯫ ꯕꯣꯕꯣꯛ ꯂꯥꯛꯑꯦ, ꯕꯣꯕꯣꯛ ꯂꯥꯛꯑꯦ, ꯕꯣꯕꯣꯛ ꯂꯥꯛꯑꯦ꯫ ꯏꯁꯨ ꯅꯨꯄꯥꯒꯤ ꯀꯦꯛ ꯀꯛꯎꯔꯣ꯫ ꯀꯛꯁꯤ ꯂꯥꯎ, ꯁꯤ꯫ ꯀꯃꯥꯏ ꯀꯛꯇꯣꯏꯅꯣ? ꯍꯦꯛꯇ ꯆꯪꯁꯜꯂꯦ, ꯍꯦꯛꯇ ꯀꯛꯊꯠꯀꯗꯕꯅꯤ꯫ ꯏꯃꯥ, ꯅꯪ ꯁꯤꯗ ꯐꯝꯃꯣ꯫ ꯀꯦꯛ ꯏꯜꯍꯜꯂꯣꯏꯗ꯭ꯔꯣ? ꯂꯥꯎ, ꯂꯥꯎ, ꯏꯟꯗꯣꯝꯆꯥ ꯂꯥꯎ꯫ ꯐꯝꯃꯣ ꯂꯥꯎ ꯁꯤꯗ꯫ ꯀꯦꯛ ꯏꯜꯍꯜꯂꯣꯁꯦ ꯕꯣꯕꯣꯛꯇ꯫ ꯕꯣꯕꯣꯛꯇ ꯀꯦꯛ ꯏꯜꯍꯜꯂꯣ꯫ ꯄꯨꯄꯨꯗ ꯏꯜꯂꯣ, ꯄꯨꯄꯨꯗ꯫ ꯃꯄꯨꯗ ꯅꯠꯇꯦ, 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 ꯀꯦꯛ ꯉꯥ ꯌꯦꯔꯨꯝ ꯌꯥꯎꯕꯅꯦ꯫ ꯃꯄꯨꯗ ꯏꯜꯂꯣ ꯍꯥꯏꯔꯒ꯫ Thank you, thank you. ꯌꯦꯔꯨꯝ ꯌꯥꯎꯗꯕꯤ ꯀꯔꯝꯕꯅꯣ ꯑꯗꯣ? ꯌꯦꯔꯨꯝ ꯌꯥꯎꯗꯕꯤꯅ ꯀꯔꯝꯕꯅꯣ? ꯃꯥ ꯂꯣꯏ ꯌꯥꯎꯔꯝꯃꯅꯤ꯫ ꯕꯣꯕꯣꯛ ꯏꯜꯂꯣ, ꯕꯣꯕꯣꯛ꯫ ꯕꯣꯕꯣꯛ ꯁꯤꯗ ꯂꯩꯔꯦ꯫ ꯑꯗꯨꯝ ꯐꯝꯃꯣ, ꯑꯗꯨꯝ ꯐꯝꯃꯣ, ꯑꯗꯨꯝ ꯐꯝꯃꯣ꯫ ꯍꯣꯏ, ꯍꯣꯏ꯫ ꯏꯜꯍꯜꯂꯣ, ꯏꯜꯍꯜꯂꯣ ꯑꯝꯇ꯫ ꯁ꯭ꯋꯥꯏꯒꯤ ꯉꯥꯛꯇꯅꯤꯗꯅ꯫ ꯍꯣꯏ, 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 ꯍꯣꯏ꯫ ꯏꯜꯂꯣ, ꯏꯜꯂꯣ, ꯏꯜꯂꯣ꯫ ꯍꯣꯏ, ꯍꯣꯏ, ꯍꯣꯏ꯫ ꯚꯦꯔꯤ ꯒꯨꯗ꯫ ꯁꯦ, ꯁꯦ, ꯕꯨꯕꯣꯛꯇ ꯏꯜꯂꯣ ꯂꯥꯎ, ꯕꯨꯕꯣꯛꯇ꯫ ꯕꯨꯕꯣꯛꯇ ꯏꯜꯂꯣ꯫ ꯕꯨꯕꯣꯛꯁꯤꯗ ꯂꯩꯔꯦ꯫ ꯑꯩꯈꯣꯏ ꯁꯤꯗ ꯂꯩꯔꯦ꯫ ꯕꯣꯛꯆꯥꯗ ꯑꯃꯨꯛ ꯏꯜꯂꯣ ꯑꯗꯨꯒ꯫ ꯕꯣꯛꯆꯥꯗꯣ, ꯕꯣꯛꯆꯥꯗꯁꯨ ꯏꯜꯂꯣ꯫ ꯁꯦ, ꯁꯦ, ꯁꯤꯅ ꯕꯣꯛꯆꯥꯗ ꯏꯜꯂꯣ꯫ ꯃꯊꯛꯇ, ꯃꯊꯛꯇ꯫ ꯏꯜꯂꯨꯔꯅꯨ꯫ ꯅꯨꯡꯁꯤ ꯕꯣꯕꯣꯛꯀꯤ꯫ ꯅꯨꯡꯁꯤ ꯕꯣꯕꯣꯛꯀꯤ ꯌꯥꯗꯦ꯫ ꯌꯥꯗꯦ, ꯌꯥꯗꯦ꯫ ꯕꯣꯕꯣꯛꯀ ꯇꯧꯔꯣꯅ ꯑꯉꯥꯡ ꯃꯌꯥꯝꯅ ꯆꯥꯅꯤꯡꯉꯅꯤ ꯁꯨꯝ ꯇꯧ ꯂꯩꯔꯦ꯫ ꯑꯁ, ꯃꯌꯥꯝ ꯄꯩꯁꯥ ꯌꯥꯝ ꯄꯤꯅꯔꯦ꯫ ꯕꯦꯝꯃ ꯐꯝꯃꯣ꯫ ꯁꯅꯥꯇꯣꯝꯕꯤ ꯐꯝꯃꯣ꯫ ꯁꯦ, ꯁꯦ, ꯑꯊꯧꯕ꯫ ꯁꯦ, ꯁꯦ, ꯁꯦ꯫ ꯑꯁ, thank you ꯀꯥꯏ꯫ ꯇꯧ ꯕꯣꯕꯣꯛꯅ ꯄꯤꯔꯤꯁꯦ꯫ Thank you ꯍꯥꯏꯌꯣ꯫ ꯂꯧꯁꯟꯕꯗꯤ ꯍꯩꯅꯦ꯫ ꯑꯗꯨꯅꯦ꯫ ꯌꯥꯔꯦ, ꯑꯉꯥꯡ꯫